Happy birthday to you. Happy birthday to. ꯅꯪꯗꯤ ꯀꯩꯗꯧꯕ ꯁꯤꯗ? ꯁꯥꯔ ꯀꯅꯥꯒꯤ ꯕꯥꯔꯗꯦ ꯂꯩꯒꯦ ꯉꯁꯤꯁꯤꯕꯣ? ꯅꯪꯅ ꯇꯥꯏꯃꯤꯡ ꯆꯦꯟꯅ ꯁꯨꯝ ꯇꯜꯂꯤꯁꯤ ꯀꯩꯒꯤꯅꯣ? ꯍꯥ? ꯁꯥꯔꯒꯤ ꯕꯥꯔꯗꯦꯒ ꯇꯧꯔꯒ ꯑꯩꯉꯣꯟꯗ ꯏꯟꯚꯥꯏꯠꯀ ꯑꯝꯇ ꯇꯧꯔꯛꯇꯦꯅ. ꯁꯥꯔꯅ ꯑꯩꯕꯨ ꯅꯨꯡꯁꯤꯕꯤꯔꯤꯁꯦ ꯊꯕꯛ ꯁꯨꯔꯝꯗꯥꯏꯗ ꯈꯛꯇ ꯅꯠꯇ꯭ꯔꯣ? ꯑꯉꯥꯡ ꯅꯪ ꯑꯩꯒꯤ ꯕꯥꯔꯗꯦ ꯅꯠꯇꯦꯅ ꯍꯥꯏꯔꯦꯅ. ꯑꯗꯨꯗꯤ ꯀꯅꯥꯒꯤ ꯕꯥꯔꯗꯦ ꯑꯣꯏꯗꯣꯏꯕ? ꯑꯉꯥꯡ ꯅꯪ ꯌꯥꯝ ꯍꯪꯅꯤꯡꯕ꯭ꯔꯥ ꯍꯥ? ꯅꯪ ꯌꯥꯝ ꯍꯪꯅꯤꯡꯕ꯭ꯔꯥꯕ? ꯌꯥꯝ ꯈꯪꯅꯤꯡꯕ꯭ꯔꯥꯕ? ꯅꯪ ꯊꯥꯖꯜꯂꯨꯔꯅ. ꯍꯥ? ꯅꯪ ꯌꯥꯝ ꯎꯁꯤꯠꯇꯕ꯭ꯔꯥ? ꯀꯩꯅꯣ ꯇꯧꯏꯁꯤꯕꯣ? ꯀꯩꯅꯣ ꯁꯤꯅ? ꯃꯦꯗꯥꯝ ꯑꯩꯁꯨ ꯈꯪꯗꯦ ꯑꯩꯈꯣꯏ ꯁꯥꯔꯁꯦ ꯃꯊꯟꯇ ꯃꯩ ꯃꯨꯠꯊꯠꯂꯒ ꯍꯦꯄꯤ ꯕꯥꯔꯗꯦ ꯇꯧ ꯂꯩꯔꯝꯃꯦ. ꯃꯥꯗꯤ ꯀꯩꯒꯤ? ꯑꯩꯁꯨ ꯈꯪꯗꯦ. ꯅꯪ ꯕꯥꯔꯗꯦ ꯅꯠꯇ꯭ꯔꯣ ꯉꯁꯤ? ꯑꯩ ꯕꯥꯔꯗꯦꯅꯦꯗꯤ ꯅꯉꯣꯟꯗ ꯀꯅꯥ ꯍꯥꯏꯕ? ꯐꯦꯁꯕꯨꯛꯇ ꯎꯅꯤ. ꯑꯗꯨꯗꯤ ꯑꯩꯒꯤ ꯑꯁꯦꯡꯕ ꯅꯠꯇꯤꯌꯦ. ꯑꯩ ꯕꯥꯔꯗꯦꯗꯤ ꯌꯥꯝ ꯋꯥꯠꯂꯤ. ꯃꯦꯗꯥꯝꯒꯤ ꯕꯥꯔꯗꯦꯁꯨ ꯅꯠꯇ꯭ꯔꯕꯅꯤꯅ ꯑꯩꯒꯤ ꯕꯥꯔꯗꯦ ꯑꯣꯏꯅ ꯇꯧꯊꯣꯛꯑꯒꯦ. ꯑꯩ ꯄꯣꯛꯄꯗꯒꯤ ꯕꯥꯔꯗꯦꯁꯨ ꯇꯧꯗ꯭ꯔꯤ ꯁꯥꯔ. ꯍꯦꯄꯤ ꯕꯥꯔꯗꯦ ꯇꯨ ꯃꯤ. ꯁꯥꯔ ꯀꯦꯛ ꯑꯝꯇ ꯏꯟꯖꯔꯛꯀꯦ. ꯁꯥꯔ ꯍꯦꯄꯤ ꯕꯥꯔꯗꯦ. Sure. 하오브라. ꯁꯥꯔ ꯀꯩꯗꯧꯔꯦ? ꯈꯤꯇꯗ ꯀꯥꯔꯇꯨꯟ ꯇꯥꯏꯗ. ꯅꯆꯤꯅꯦ ꯍꯤꯟꯖꯥꯡ ꯍꯥꯎꯗꯣꯔꯤ, ꯈꯨꯕꯤꯁꯤ ꯈꯥꯏꯕ ꯌꯧꯗꯣꯔꯤ. Malei. Nana mo kadom de. Hinjang manamsidi. Eina ngasi inaw chaminage tawse sina mo yela do. Lao, matumna test tawge lao. Thum morok yengge ba. Lao. Nang chana. Nang chana. Kari sa lambi unare. Mafam matam yam chada ba haidar. Nang chalo ko. Masih ang yai kuta soy chai do ni ko masa. Nang iji mi uchi. Ngang de sum lang na ge. Chang do ram. Nga ga thong ni. Cha na do.